ꯆꯥꯔꯁꯤ ꯍꯧꯖꯤꯛ ꯂꯥꯡꯃꯩ ꯆꯠꯂꯤꯁꯦ ꯑꯩꯈꯣꯏꯒꯤ ꯂꯥꯡꯒꯣꯜꯒꯤ ꯒꯦꯝ ꯚꯤꯂꯦꯖ ꯃꯅꯤꯡꯒ ꯂꯥꯏꯔꯦꯝꯕꯤ ꯃꯔꯛꯀꯒꯤ ꯀꯥꯔꯛꯇ ꯑꯩꯈꯣꯏꯅ ꯂꯝꯕꯤ ꯆꯠꯄꯗ ꯁꯨꯝ ꯎꯖꯕꯅꯦ. ꯃꯁꯤ ꯆꯥꯜꯂꯛꯄꯁꯤꯅ ꯅꯥꯀꯟꯗ ꯍꯧꯔꯤꯕ ꯎꯖꯥꯎ ꯃꯌꯥꯝꯁꯦ ꯂꯣꯏ ꯆꯥꯛꯈꯤꯗꯧ ꯃꯥꯜꯂꯦ. ꯑꯗꯨꯅ ꯑꯃꯨꯛꯇꯪ ꯀꯟꯅꯕ ꯇꯧꯕꯤꯌꯣ ꯁꯥꯔ. ओम नमो ब्रह्मण्य देवाय गो ब्राह्मणाय च जगदीशाय Noi cái đồng thân này. Ngày xưa cái noi cái gì cái tàu này.